ꯈꯨꯔꯨꯝꯖꯔꯤ ꯗꯤꯖꯤꯇꯦꯜ ꯋꯥꯔꯜ꯫ ꯉꯁꯤꯗꯤ ꯎꯇꯤ ꯑꯁꯪꯕꯒꯤ ꯃꯌꯥꯜ ꯁꯨꯝ ꯊꯤꯕ ꯂꯥꯛꯆꯔꯝꯕꯅꯤ꯫ ꯍꯧꯖꯤꯛ ꯂꯩꯖꯔꯤꯕ ꯃꯐꯝꯁꯤꯅ ꯇꯥꯎꯖꯤꯡꯍꯩ ꯄꯣꯜꯇ꯭ꯔꯤ ꯐꯥꯔꯝ꯫ ꯉꯥꯅꯨ ꯃꯌꯥꯝ ꯑꯃ ꯏꯔꯣꯏꯗꯨꯅ ꯁꯥꯟꯅꯔꯤ, ꯃꯆꯤꯟꯖꯥꯛ ꯆꯥꯔꯤ꯫ ꯁꯤꯗ ꯂꯩꯖꯔꯦ ꯁꯦꯕꯣꯠ ꯃꯅꯥ꯫ ꯁꯦꯕꯣꯠ ꯃꯅꯥ ꯈꯤꯇꯪ ꯍꯦꯛꯆꯒꯦ꯫ ꯚꯤꯗꯤꯑꯣꯗ ꯐꯖꯅꯕ ꯁꯨꯝ ꯑꯃꯅꯤ ꯄꯠ ꯄꯠ ꯊꯠꯄꯩ ꯋꯥꯅꯤ, ꯑꯗꯨꯝ ꯐꯖꯅ ꯍꯦꯛꯑꯒ ꯊꯝꯖꯔꯕꯅꯤ꯫ ꯁꯦꯕꯣꯠ ꯃꯅꯥ ꯍꯥꯏꯐꯦꯠ ꯍꯦꯛꯄ ꯎꯠꯆꯔꯦ꯫ ꯌꯦꯡꯕꯤꯌꯨ, ꯃꯍꯧꯁꯥ ꯂꯥꯏꯔꯦꯝꯕꯤꯒꯤ ꯅꯤꯡꯊꯤꯖꯔꯕ ꯁꯛꯇꯝ꯫ ꯁꯤꯅ ꯈꯥꯃꯦꯟ ꯑꯁꯤꯟꯕꯒꯤ ꯃꯅꯥ ꯃꯇꯣꯟ ꯑꯃꯅꯤꯗꯪ ꯄꯠ ꯄꯠ ꯊꯠꯆꯒꯦ, ꯚꯤꯗꯤꯑꯣꯗ ꯁꯨꯝ ꯅꯨꯡꯉꯥꯏꯅꯕꯀꯣ꯫ ꯁꯤ ꯊꯠꯆꯔꯦ꯫ ꯑꯗꯒꯤ ꯃꯥꯏꯔꯦꯟ ꯃꯅꯥ꯫ ꯃꯥꯏꯔꯦꯟ ꯃꯅꯥꯒꯁꯦ ꯍꯥꯟꯅ ꯐꯖꯅ ꯍꯦꯛꯑꯕꯅꯤꯗ, ꯚꯤꯗꯤꯑꯣꯒꯤ ꯁꯨꯝ ꯐꯖꯅꯕꯅ ꯑꯃꯅꯤꯗ ꯄꯠ ꯄꯠ ꯊꯠꯀꯦ ꯇꯧꯅꯤ꯫ ꯈꯣꯟꯁꯦ ꯇꯥꯕꯤꯌꯨ꯫ ꯀꯦꯃꯦꯔꯥ ꯑꯃ ꯄꯥꯏꯔꯒ ꯈꯨꯠꯅ ꯍꯦꯛꯄꯅꯤꯅ ꯈꯤꯇꯪ ꯅꯨꯡꯉꯥꯏꯇ꯭ꯔꯦ꯫ ꯅꯝꯕꯤꯅꯕ ꯃꯤ ꯌꯥꯎꯗꯕ ꯉꯁꯤꯁꯦ, ꯑꯗꯨꯅꯅꯤ꯫ ꯑꯗꯩꯗꯤ ꯑꯃꯨꯛ ꯄꯥꯡꯈꯣꯛꯂꯥ ꯃꯅꯥ ꯍꯦꯛꯄ ꯆꯠꯀꯦ꯫ ꯁꯤ ꯂꯩꯔꯦ ꯄꯥꯡꯈꯣꯛꯂꯥ ꯃꯅꯥ꯫ ꯃꯈꯣꯛ ꯃꯨꯕꯗꯨꯅ ꯄꯥꯂꯨ ꯀꯥꯕꯤꯅꯤ꯫ ꯃꯗꯨꯗ ꯅꯠꯇꯦ, ꯄꯥꯡꯈꯣꯛꯂꯥꯒꯤꯅꯤ, ꯎꯇꯤ ꯒ꯭ꯔꯤꯟ, ꯎꯇꯤ ꯑꯁꯪꯕꯒꯤ ꯑꯩꯈꯣꯏꯅ ꯍꯥꯞꯆꯒꯗꯧꯔꯤꯕꯁꯤ꯫ ꯁꯤꯃꯁꯨ ꯈꯔ ꯄꯠ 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 ꯊꯠꯂꯦ꯫ ꯄꯨꯟ ꯄꯨꯟ ꯍꯦꯛꯄꯁꯨ ꯌꯥꯎꯅꯤ, ꯄꯨꯟ ꯄꯨꯟ ꯍꯦꯛꯄꯁꯨ ꯌꯥꯎꯏ, ꯄꯠ ꯄꯠ ꯊꯠꯄꯁꯨ ꯌꯥꯎꯏ꯫ ꯕꯤꯠꯅꯤ ꯍꯥꯏꯇꯥꯔꯦ꯫ ꯃꯁꯤꯃ ꯍꯦꯛꯆꯔꯒꯦ꯫ ꯁꯤ ꯄꯨꯂꯞ ꯐꯖꯅ ꯆꯥꯝꯃꯒ ꯃꯊꯧ ꯄꯥꯡꯊꯣꯛꯀꯗꯧꯔꯤꯕꯅꯤ꯫ ꯑꯗꯨꯅ ꯁꯤꯗ ꯂꯩꯖꯔꯦ ꯄꯥꯡꯈꯣꯛꯂꯥ, ꯑꯗꯒꯤ ꯍꯦꯛꯈꯤꯕ ꯑꯁꯪ ꯑꯃꯥꯟꯁꯤꯡꯗꯣ ꯐꯖꯅ ꯆꯥꯝꯊꯣꯛꯆꯔꯦ꯫ ꯃꯌꯥꯟꯁꯦ ꯀꯝꯐꯣꯏꯒꯤ ꯃꯅꯥꯁꯨ ꯍꯥꯞꯄ ꯌꯥꯏ, ꯑꯗꯨꯝ ꯑꯁꯪ ꯑꯃꯥꯟꯁꯦ꯫ ꯑꯗꯣ ꯑꯩꯅ ꯑꯐꯪꯕ ꯈꯔ ꯍꯥꯞꯆꯔꯦ꯫ ꯑꯗꯨꯒ ꯁꯤꯅ ꯇꯣꯔꯕꯣꯠ ꯑꯅꯧꯕ ꯈꯔ ꯍꯥꯞꯀꯦꯅ, ꯆꯝꯐꯨꯠꯀꯤꯅꯦꯅ ꯃꯁꯨꯡ ꯃꯁꯨꯡ ꯁꯣꯏꯔꯨꯔꯕꯅꯤ, ꯄꯥ ꯄꯥꯅ ꯑꯃꯨꯛ ꯁꯣꯏꯖꯤꯟꯖꯔꯦ꯫ ꯇꯣꯔꯕꯣꯠ ꯑꯁꯪꯕꯁꯦ ꯎꯇꯤ ꯒ꯭ꯔꯤꯟꯗ ꯈꯔ ꯍꯥꯞꯀꯦꯅ ꯂꯣꯏꯔꯦ꯫ ꯑꯗꯒꯤ ꯆꯦꯡ ꯇꯦꯡꯀꯣꯠꯃꯨꯛ ꯂꯧꯖꯔꯦ꯫ ꯘꯤ ꯇꯣꯠꯁꯤꯟꯖꯒꯗꯧꯔꯤꯕꯅꯤ꯫ ꯘꯤ ꯇꯣꯠꯁꯤꯟꯖꯔꯒꯦ꯫ ꯁꯤ ꯂꯩꯔꯤꯁꯦ ꯑꯅꯤꯛ ꯘꯤꯅꯦ꯫ ꯑꯅꯤꯛ ꯘꯤꯗꯨꯅꯤ ꯀꯧꯇꯥꯗ, ꯒ꯭ꯂꯨꯀꯣꯁꯀꯤ ꯀꯧꯇꯥꯗ ꯍꯥꯞꯄꯩ ꯋꯥꯅꯤ꯫ ꯁꯤ ꯐꯖꯅ ꯇꯣꯠꯁꯤꯟꯖꯔꯒ ꯄꯨꯟꯅ ꯍꯦꯛꯇ ꯀꯥꯝꯒꯗꯣꯏꯅꯤ꯫ ꯃꯌꯥꯝ ꯌꯦꯡꯕꯤꯌꯨ꯫ ꯆꯦꯡꯁꯤꯗ ꯐꯖꯅ ꯃꯨꯟꯅ ꯇꯣꯠꯁꯤꯟꯖꯔꯒꯦ꯫ ꯎꯇꯤ ꯒ꯭ꯔꯤꯟꯒꯤ, ꯎꯇꯤ ꯑꯁꯪꯕꯕꯨꯗꯤ ꯎꯇꯤ ꯒ꯭ꯔꯤꯟ ꯍꯥꯏꯕꯅꯕꯨ ꯅꯨꯡꯉꯥꯏꯔꯦ꯫ ꯑꯗꯨꯅ ꯃꯁꯤ ꯐꯖꯅ ꯇꯣꯠꯁꯤꯟꯖꯔꯦ꯫ ꯌꯦꯡꯕꯤꯌꯨ ꯃꯌꯥꯝ, ꯘꯤꯁꯤ ꯈꯔ ꯅꯝꯇꯛꯇꯤ ꯆꯠꯂꯦ, ꯑꯗꯨꯕꯨ ꯀꯩꯁꯨ ꯀꯥꯏꯗ꯭ꯔꯦ꯫ ꯊꯨ ꯊꯨꯕ ꯍꯥꯏꯗꯨꯅꯤ꯫ ꯅꯣꯡꯃꯒꯤ ꯁꯦꯝꯕꯤꯕ ꯃꯄꯨꯅ ꯇꯝꯕꯤꯔꯝꯕ꯫ ꯀꯨꯀꯔꯗ ꯏꯁꯤꯡꯁꯦ ꯍꯩꯖꯤꯜꯂꯦ꯫ ꯁꯤ ꯈꯨꯖꯥꯏ ꯑꯃ ꯍꯩꯖꯤꯜꯂꯦ, ꯈꯨꯖꯥꯏ ꯑꯃꯒ ꯑꯃꯨꯛ ꯍꯩꯖꯤꯟꯒꯦ, ꯈꯨꯖꯥꯏ ꯑꯅꯤꯃꯨꯛ ꯍꯩꯖꯤꯜꯂꯦ꯫ ꯑꯗꯒꯤ ꯄꯥꯡꯈꯣꯛꯂꯥꯅ ꯃꯈꯥꯗ ꯊꯥꯔꯅꯤ꯫ ꯑꯗꯨꯅ ꯄꯥꯡꯈꯣꯛꯂꯥꯈꯩꯗꯤ ꯀꯩꯝꯇ ꯁꯣꯏꯗꯕꯤꯗ ꯑꯗꯨꯝ ꯍꯦꯛꯂꯛꯄ ꯃꯑꯣꯡꯗ ꯐꯖꯅ ꯆꯥꯝꯃꯒ ꯑꯗꯨꯝ ꯍꯥꯞꯆꯤꯟꯖꯔꯦ꯫ ꯃꯊꯪ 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 ꯑꯗꯨꯝ ꯍꯥꯞꯆꯤꯟꯖꯔꯦ꯫ ꯄꯥꯡꯈꯣꯛꯂꯥꯁꯤꯅꯤ ꯁꯣꯗꯥ ꯕꯥꯏꯒꯞꯀ ꯇꯧꯔꯒ ꯎꯇꯤꯒꯤ ꯃꯅꯝ ꯑꯃ ꯂꯥꯛꯀꯗꯣꯏꯁꯦ꯫ ꯑꯗꯨꯅ ꯂꯣꯏ ꯍꯥꯞꯆꯤꯟꯖꯔꯦ꯫ ꯐꯅꯕꯨ ꯌꯥꯝꯃꯤ ꯄꯥꯡꯈꯣꯛꯂꯥꯁꯦ, ꯅꯨꯡꯉꯥꯏꯗꯣꯏꯖꯥꯠꯅꯤ꯫ ꯑꯗꯨꯅ ꯃꯁꯤ ꯍꯥꯞꯆꯤꯟꯖꯔꯦ꯫ ꯑꯗꯒꯤ ꯁꯣꯗꯤꯌꯝ ꯕꯥꯏꯀꯥꯔꯕꯣꯅꯦꯠ, ꯃꯅꯤꯄꯨꯔꯤꯗ ꯁꯣꯗꯥ ꯕꯥꯏꯒꯞ, ꯁꯣꯗꯥ ꯕꯥꯏꯒꯞ ꯈꯔꯒ ꯍꯥꯞꯆꯤꯟꯖꯍꯧꯔꯒꯦ ꯑꯗꯨꯝ ꯄꯨꯟꯅ꯫ ꯂꯧꯖꯔꯦ꯫ ꯁꯤꯗ ꯆꯥꯃꯁ 2ꯒꯨꯝꯕ ꯍꯥꯞꯀꯦ, ꯆꯥꯃꯁ 1, 2 ꯁꯣꯗꯥ ꯕꯥꯏꯒꯞ ꯍꯥꯞꯆꯤꯟꯖꯔꯦ꯫ ꯁꯣꯗꯤꯌꯝ ꯕꯥꯏꯀꯥꯔꯕꯣꯅꯦꯠ, ꯃꯃꯥꯡꯒꯤ ꯎꯁꯣꯏ ꯎꯇꯤꯗ ꯑꯩꯅ ꯁꯣꯗꯤꯌꯝ ꯕꯥꯏꯀꯥꯔꯕꯣꯅꯦꯠꯀꯤ ꯑꯗꯨꯝ ꯍꯥꯏꯖꯈ꯭ꯔꯦ꯫ ꯑꯗꯒꯤ ꯉꯁꯥꯏꯒꯤ ꯘꯤ ꯇꯣꯠꯂꯕ ꯆꯦꯡꯗꯣ ꯑꯃꯨꯛ ꯍꯥꯞꯆꯤꯟꯖꯔꯦ ꯄꯨꯟꯅ ꯍꯦꯛꯇ꯫ ꯑꯗꯒꯤ ꯉꯁꯥꯏꯒꯤ ꯃꯥꯏꯔꯦꯟ ꯃꯅꯥ ꯀꯩꯀꯥꯗꯨꯅ ꯁꯣꯏꯔ ꯍꯥꯞꯀꯗꯕ꯫ ꯁꯤꯅ ꯉꯁꯥꯏꯒꯤ ꯇꯣꯔꯕꯣꯠ ꯁꯣꯏꯕꯗꯣ ꯍꯥꯞꯆꯤꯜꯂꯦ꯫ ꯑꯗꯨꯒ ꯍꯔꯤꯕꯣꯞ ꯈꯔꯒ ꯍꯥꯞꯆꯤꯜꯂꯦ꯫ ꯉꯁꯥꯏ ꯃꯥꯏꯔꯦꯟ ꯃꯅꯥ, ꯈꯥꯃꯦꯟ ꯑꯁꯤꯟ ꯃꯇꯣꯟ ꯑꯗꯨ ꯀꯨꯞ ꯀꯨꯞꯅ ꯁꯣꯏꯔꯒ ꯍꯥꯞꯆꯤꯟꯖꯒꯗꯣꯏꯅꯤ꯫ ꯄꯥꯡꯈꯣꯛꯂꯥꯅ ꯁꯣꯏꯗꯦ, ꯁꯤꯅ ꯁꯣꯏꯁꯦ꯫ ꯃꯁꯤꯅ ꯁꯣꯏꯔꯒ ꯍꯥꯞꯀꯗꯣꯏꯅꯤ꯫ ꯑꯗꯨꯅ ꯍꯧꯖꯤꯛ ꯁꯣꯏꯕ ꯂꯣꯏꯁꯤꯟꯖꯔꯦ꯫ ꯁꯤꯁꯨ ꯍꯥꯞꯆꯤꯟꯖꯔꯅꯤ ꯀꯨꯀꯔꯗ꯫ ꯁꯤ ꯑꯃꯨꯛ ꯍꯥꯞꯆꯤꯟꯖꯔꯦ ꯄꯨꯟꯅ ꯍꯦꯛꯇ꯫ ꯖꯣꯞ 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 ꯍꯥꯞꯆꯤꯜꯂ ꯂꯣꯏꯔꯦ꯫ ꯎꯇꯤ ꯒ꯭ꯔꯤꯟꯅꯕꯨ ꯁꯤꯅꯅꯤ ꯑꯣꯏꯍꯟꯗꯣꯏꯁꯦ, ꯒ꯭ꯔꯤꯟ ꯍꯥꯏꯁꯦ꯫ ꯒ꯭ꯔꯤꯟ ꯇꯤꯛ ꯒ꯭ꯔꯤꯟ ꯑꯣꯏꯗꯣꯏꯅꯤ꯫ ꯍꯥꯞꯆꯤꯜꯂꯦ꯫ ꯑꯗꯨꯗꯩꯗꯤ ꯃꯣꯔꯣꯛ ꯑꯇꯦꯛꯄꯁꯦ ꯇꯪꯈꯥꯏ ꯇꯪꯈꯥꯏ ꯁꯣꯏꯖꯤꯜꯂꯒ ꯍꯥꯞꯆꯤꯜꯂꯦ꯫ ꯃꯣꯔꯣꯛ ꯑꯃ, ꯑꯅꯤ, ꯑꯍꯨꯝꯒꯨꯝꯕ ꯍꯥꯞꯄꯦ, ꯇꯪꯈꯥꯏ ꯇꯪꯈꯥꯏ ꯁꯣꯏꯔꯒ꯫ ꯍꯧꯖꯤꯛꯇꯤ ꯒ꯭ꯔꯤꯟꯅꯤꯅ ꯒ꯭ꯔꯤꯟ ꯆꯤꯂꯤ ꯑꯣꯏꯅ ꯍꯥꯞꯄꯦ꯫ ꯑꯗꯒꯤ ꯒ꯭ꯌꯥꯁꯇ, ꯃꯁꯤ ꯒ꯭ꯌꯥꯁ ꯁ꯭ꯇꯣꯞꯁꯦ 1982ꯒꯤ ꯕꯦꯠꯁꯅꯤ꯫ ꯌꯥꯝ ꯀꯨꯏꯔꯕ ꯒ꯭ꯌꯥꯁ ꯁ꯭ꯇꯣꯞꯅꯤ꯫ ꯃꯁꯤꯗꯤ ꯃꯤ ꯆꯣꯡꯉꯐꯥꯎꯗ ꯅꯣꯞꯇꯕ ꯌꯥꯝ ꯂꯤꯡꯕ ꯒ꯭ꯌꯥꯁ ꯁ꯭ꯇꯣꯞꯅꯤ꯫ ꯃꯁꯤꯗ ꯀꯨꯀꯔꯁꯦ ꯈꯨꯝꯖꯤꯟꯖꯔꯦ, ꯀꯨꯀꯔ ꯊꯥꯡꯒꯠꯆꯔꯦ꯫ ꯑꯗꯩꯗꯤ ꯃꯉꯥꯔꯛꯀꯨꯝꯕ ꯀꯥꯝꯕ ꯌꯥꯔꯦ, ꯃꯉꯥꯔꯛ ꯇꯔꯨꯛꯀꯨꯝꯕ ꯁꯨꯃꯥꯏꯅ ꯄꯤꯁ ꯄꯤꯁ꯫ ꯚꯤꯗꯤꯑꯣꯅꯤꯅ ꯑꯃꯈꯛꯀ ꯀꯥꯝꯕ ꯎꯠꯄꯩ ꯋꯥꯅꯤꯀꯣ꯫ ꯀꯥꯝꯕ ꯂꯣꯏꯔ ꯃꯇꯨꯡꯗ ꯍꯧꯖꯤꯛ ꯁꯤ ꯐꯤꯕꯝꯁꯤꯅꯦꯕ ꯂꯩꯗꯣꯏꯁꯦ꯫ ꯁꯤ ꯉꯁꯥꯏꯒꯤ ꯄꯥꯈꯣꯛꯂꯥ ꯃꯅꯥꯗꯨꯗꯤ ꯇꯣꯏꯗꯕ ꯋꯥꯅꯤ꯫ ꯁꯤ ꯑꯣꯠꯂꯀꯥꯟꯗ ꯐꯖꯅ ꯒ꯭ꯔꯤꯟ ꯑꯣꯏꯔꯛꯀꯅꯤ꯫ ꯍꯧꯖꯤꯛ ꯆꯒꯦꯝ ꯄꯣꯝꯕ ꯍꯥꯏꯐꯦꯠ ꯃꯥꯟꯕ ꯋꯥꯅꯤ ꯆꯥꯛ ꯃꯆꯨꯗꯨꯗꯀꯣ꯫ ꯑꯗꯣ ꯃꯁꯤ ꯐꯖꯅ ꯑꯣꯠꯈꯥꯏꯕ ꯀꯥꯟꯗ ꯑꯗꯨꯝ ꯁꯤ ꯒ꯭ꯔꯤꯟ ꯑꯣꯏꯔꯛꯑꯦ, ꯎꯇꯤ ꯒ꯭ꯔꯤꯟ꯫ ꯑꯗꯣ ꯁꯣꯝ ꯅꯥꯀꯟꯗ ꯈꯥꯡꯗ ꯊꯥꯎ ꯍꯩꯔꯦ꯫ ꯃꯁꯤ ꯊꯥꯎ ꯍꯩꯕꯁꯤ ꯃꯈꯨꯝ ꯍꯥꯡꯗꯣꯛꯇꯅ ꯍꯩꯒꯦ ꯇꯧꯔꯝꯕ, ꯑꯗꯨ ꯍꯧꯖꯤꯛ ꯍꯩꯔꯦ꯫ ꯃꯈꯨꯝ ꯍꯥꯡꯗꯣꯛꯑꯀꯥꯟꯗꯗꯤ ꯍꯩꯔꯦ꯫ ꯊꯥꯎ ꯍꯩꯔꯦ, ꯁꯣꯛ ꯇꯧꯔꯒ ꯁꯣꯝ ꯅꯥꯀꯟꯗ ꯍꯩꯖꯤꯜꯂꯒ ꯑꯗꯨꯝ ꯎꯇꯤꯒꯤ ꯌꯥꯔꯦ꯫ ꯑꯗꯨ ꯎꯇꯤꯁꯦ ꯊꯥꯎ ꯁꯣꯛ ꯇꯧꯗꯕꯗꯨ ꯌꯥꯎꯏ꯫ ꯍꯧꯖꯤꯛ ꯇꯦꯖꯄꯇꯥ ꯆꯧ, ꯍꯧꯖꯤꯛ ꯑꯩꯈꯣꯏꯗꯤ ꯁꯣꯛ ꯇꯧꯔꯒ ꯑꯣꯏꯅ ꯆꯥꯖꯔꯒꯦ꯫ ꯅꯥꯀꯨꯞꯄꯤ ꯆꯧ꯫ ꯃꯈꯣꯟꯁꯦ ꯇꯤꯜꯍꯧ ꯍꯥꯞꯆꯤꯟꯖꯔꯦ꯫ ꯅꯄꯥꯛꯄꯤ ꯃꯔꯥ ꯁꯨꯕꯒ ꯁꯤꯡ ꯑꯁꯨꯕꯒ ꯁꯤꯁꯨ ꯍꯥꯞꯆꯤꯟꯖꯔꯦ꯫ ꯑꯗꯩ ꯉꯥꯏꯍꯥꯛ ꯁꯨꯃꯥꯏꯅ ꯃꯨꯟꯅ ꯐꯖꯅ ꯉꯧꯕꯤꯕ꯫ ꯑꯗꯒꯤ ꯃꯥꯒꯤ ꯍꯥꯞꯐꯝ ꯊꯣꯛꯄ ꯑꯗꯨꯝ ꯃꯔꯨ ꯃꯔꯥꯡ ꯃꯆꯜ ꯍꯥꯞꯆꯤꯟꯖꯒꯅꯤ꯫ ꯑꯗꯨꯝ ꯐꯖꯅ ꯉꯧꯖꯔꯦ꯫ ꯁꯤ ꯈꯥꯡ ꯑꯄꯤꯛꯄꯁꯤꯁꯨ ꯀꯨꯏꯔꯕ ꯈꯥꯡꯅꯤ, ꯒ꯭ꯌꯥꯁ ꯁ꯭ꯇꯣꯞꯁꯤꯁꯨ ꯀꯨꯏꯔꯕ ꯒ꯭ꯌꯥꯁ ꯁ꯭ꯇꯣꯞꯅꯤ꯫ ꯑꯗꯨꯅ ꯍꯥꯞꯆꯤꯟꯖꯔꯦ ꯍꯧꯖꯤꯛ꯫ ꯖꯤꯔꯥ ꯍꯥꯞꯈ꯭ꯔꯦ, ꯑꯍꯥꯟꯕꯩꯗ ꯃꯤꯊꯤ ꯍꯥꯞꯈ꯭ꯔꯦ, ꯃꯆꯜ ꯍꯥꯞꯄꯦ꯫ ꯁꯤ ꯃꯨꯜꯂꯦ꯫ ꯁꯤ ꯃꯨꯜꯂꯕꯅꯤꯅ ꯀꯨꯀꯔꯗ ꯌꯥꯎꯔꯤꯕ ꯎꯇꯤꯁꯤꯗ ꯑꯗꯨꯝ ꯖꯣꯔꯣ ꯍꯩꯖꯤꯜꯂꯒ ꯀꯣꯗꯣꯛ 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 ꯑꯣꯠꯈꯥꯏꯔ ꯌꯥꯔꯦ꯫ ꯍꯥꯞꯆꯤꯟꯖꯔꯦ ꯀꯨꯀꯔꯗ꯫ ꯉꯁꯤꯗꯤ ꯁꯤ ꯆꯥꯕꯒꯤ ꯀꯥꯟꯅꯕ ꯀꯥꯟꯅꯗꯕ ꯑꯩ ꯀꯩꯁꯨ ꯊꯣꯏꯗꯣꯛꯅ ꯍꯥꯏꯖꯗ꯭ꯔꯦ, ꯑꯗꯨꯝ ꯈꯪꯅꯔꯕ ꯉꯥꯛꯇꯅꯤ꯫ ꯑꯗꯨꯕꯨ ꯁꯣꯗꯤꯌꯝ ꯕꯥꯏꯀꯥꯔꯕꯣꯅꯦꯠ ꯍꯥꯞꯄꯁꯦ ꯍꯛꯆꯥꯡꯗꯗꯤ ꯀꯌꯥ ꯇꯧꯍꯩꯗꯦ ꯍꯥꯏꯅꯩ꯫ ꯑꯗꯨꯕꯨ ꯎꯇꯤꯒꯤꯗꯗꯤ ꯃꯁꯤ ꯌꯥꯎꯗꯗꯤ ꯌꯥꯗꯕꯅꯤꯅ ꯑꯗꯨꯝ ꯍꯥꯞꯄꯦ꯫ ꯍꯥꯎꯕꯨ ꯍꯥꯎꯔꯕ ꯍꯛꯆꯥꯡꯗꯗꯤ ꯁꯣꯛꯑꯦ ꯍꯥꯏꯗꯨꯅꯤ꯫ ꯑꯗꯨꯅ ꯁꯤ ꯎꯇꯤ ꯒ꯭ꯔꯤꯟꯁꯦ ꯑꯗꯨꯝ ꯁꯨꯃꯥꯏꯅ ꯀꯣꯛꯈꯥꯏꯔꯒ ꯉꯥꯏꯍꯥꯛ ꯁꯣꯟꯕ꯫ ꯑꯗꯩ ꯊꯨꯝ ꯇꯦꯁꯀꯤ ꯃꯇꯨꯡ ꯏꯟꯅ ꯍꯥꯞꯆꯤꯟꯖꯔꯦ꯫ ꯑꯗꯩꯗꯤ ꯐꯗꯤꯒꯣꯝ ꯈꯤꯇꯪ ꯆꯥꯏꯁꯤꯟꯖꯔꯦ꯫ ꯁꯤꯗ ꯂꯣꯏꯔꯦ ꯎꯇꯤ ꯒ꯭ꯔꯤꯟ꯫ ꯁꯪꯒꯣꯝ ꯑꯅꯧꯕꯁꯦ ꯀꯥꯎꯗꯅ ꯍꯥꯞꯍꯧꯗ꯭ꯔꯦ, ꯍꯥꯞꯀꯦꯅꯗꯤ ꯈꯟꯕꯅꯦ꯫ ꯆꯦꯡꯗ ꯘꯤꯗꯤ ꯇꯣꯠꯂꯧꯔꯕꯅꯤꯅ ꯌꯥꯔꯦꯅ ꯈꯜꯂꯦ꯫ ꯑꯗꯨꯝ ꯑꯣꯏꯅꯝꯃꯦ ꯐꯪꯕꯗ꯫ ꯑꯗꯨꯅ ꯁꯤꯗ ꯂꯩꯖꯔꯦ ꯎꯇꯤ ꯒ꯭ꯔꯤꯟ꯫ ꯃꯌꯥꯝꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯆꯦꯅꯦꯜꯁꯤꯕꯨ ꯁꯕꯁꯀ꯭ꯔꯥꯏꯕ ꯇꯧꯗ꯭ꯔꯤꯕ ꯑꯣꯏꯔꯒꯗꯤ ꯁꯕꯁꯀ꯭ꯔꯥꯏꯕ ꯇꯧꯕꯤꯔꯝꯃꯨ, ꯚꯤꯗꯤꯑꯣ ꯑꯁꯤꯕꯨ ꯁꯤꯌꯔ ꯇꯧꯕꯤꯔꯝꯃꯨ꯫ ꯃꯌꯥꯝꯕꯨ ꯑꯃꯨꯛꯀ ꯍꯟꯅ ꯊꯥꯒꯠꯄ ꯐꯣꯡꯗꯣꯛꯆꯔꯤ꯫ Thank you once again.